ꯏ ꯇꯥꯎꯈꯨꯗꯣ ꯑꯩꯈꯣꯏꯒꯤ ꯍꯦꯂꯤꯀꯣꯞꯇꯔꯁꯤꯗꯤ ꯀꯩꯗꯧꯔꯒꯦ ꯍꯥꯏꯕ ꯑꯁ ꯀꯔꯤꯅꯣ ꯇꯧꯔꯤꯁꯤꯕꯣ ꯀꯣꯚꯔꯒ ꯑꯃꯠꯇ ꯌꯥꯎꯔꯝꯗ꯭ꯔꯦꯃꯤ ꯇꯧꯔꯤꯁꯦ ꯀꯣꯚꯔꯗꯨꯕꯨ ꯀꯅꯥꯅ ꯍꯨꯔꯥꯟꯈ꯭ꯔꯖꯥꯠꯅꯣ ꯇꯥꯎꯈꯨꯗꯣ ꯑꯁ ꯀꯔꯤꯅꯣꯅꯦ ꯇꯧꯔꯤꯁꯤꯕꯣ ꯑꯩꯕꯣ ꯇꯣꯅꯥꯎ ꯑꯩꯁꯨ ꯈꯪꯗꯦ ꯍꯥꯏꯕ ꯑꯩꯈꯣꯏꯗ ꯂꯩꯔꯝꯕ ꯇꯝꯕꯂꯥꯏꯕꯨ ꯅꯨꯄꯤꯗꯨꯅ ꯇꯧꯔꯤꯖꯥꯠꯂꯣ ꯍꯥ ꯃꯗꯨꯒꯤ ꯇꯝꯕꯂꯥꯏꯕꯨ ꯅꯨꯄꯤꯗꯨꯅ ꯇꯧꯔꯝꯅꯤꯌꯦ ꯃꯥꯅ ꯑꯣꯏꯔꯝꯅꯤꯌꯦ ꯃꯤꯒꯤ ꯌꯨꯝꯗ ꯆꯪꯉꯒ ꯄꯣꯠ ꯍꯨꯔꯥꯜꯂꯤ ꯍꯥꯏꯅꯔꯤꯗꯣ ꯇꯣꯅꯥꯎ ꯁꯤꯗꯤ ꯀꯃꯥꯏꯅ ꯇꯧꯗꯣꯏꯅꯣ ꯍꯥꯏꯕ ꯐꯝꯅꯕ ꯁꯤꯠꯁꯨ ꯑꯃꯈꯛꯇꯪ ꯌꯥꯎꯔꯦ ꯍꯥꯏꯕ ꯁꯤꯒꯤ ꯁꯤꯠꯁꯤꯗꯤ ꯄꯥꯏꯂꯣꯠ ꯑꯩꯅ ꯐꯝꯅꯕꯅꯤ ꯑꯗꯨꯗꯤ ꯑꯩꯗꯤ ꯀꯗꯥꯏꯗ ꯐꯝꯗꯣꯏꯕ ꯍꯥ ꯇꯥꯎꯈꯨꯗꯣ ꯅꯪꯒꯤ ꯐꯝꯐꯝꯒ ꯌꯥꯎꯗ꯭ꯔꯦꯗ ꯑꯩ ꯈꯛꯇꯪ ꯇꯣꯡꯉꯣ ꯍꯥꯏꯔꯤ ꯃꯥꯜꯂꯦ ꯃꯥꯒꯤꯁꯦ ꯑꯗꯨ ꯌꯥꯔꯣꯏ ꯍꯥꯏꯁꯤꯅꯤ ꯑꯩꯁꯨ ꯇꯣꯡꯒꯗꯣꯏꯅꯤ ꯇꯣꯅꯥꯎ ꯅꯪꯒꯤ ꯍꯦꯂꯤꯀꯣꯞꯇꯔ ꯑꯉꯥꯡꯕꯗꯨꯗꯤ ꯁꯤꯅ ꯀꯅꯥꯒꯤ ꯍꯦꯂꯤꯀꯣꯞꯇꯔꯅꯣ ꯍꯥ ꯇꯥ ꯊꯝꯚꯧ ꯅꯪꯅ ꯍꯥꯏꯔꯤꯗꯨ ꯑꯩꯅ ꯍꯥꯟꯅ ꯊꯧꯔꯝꯕ ꯑꯉꯥꯡꯕ ꯍꯦꯂꯤꯀꯣꯞꯇꯔꯗꯨꯔꯣ ꯑꯁ ꯑꯗꯨꯗꯤ ꯃꯟꯁꯜꯂꯛꯑꯦ ꯍꯥꯏꯗꯅꯅꯦ ꯑꯩꯅ ꯊꯧꯗ꯭ꯔꯦꯗ ꯁꯦꯟ ꯄꯥꯏꯕ ꯑꯩꯈꯣꯏꯗꯅꯦ ꯍꯦꯂꯤꯀꯣꯞꯇꯔ ꯁꯤꯒꯨꯝꯕꯁꯦ ꯀꯩꯁꯨ ꯅꯠꯇꯦꯗ ꯑꯣ ꯑꯗꯣ ꯁꯤꯒꯤ ꯍꯦꯂꯤꯀꯣꯞꯇꯔꯁꯤꯗꯤ ꯃꯀꯨꯁꯨ ꯌꯥꯎꯗꯦ ꯀꯃꯥꯏꯅ ꯊꯧꯗꯣꯏꯅꯣ ꯍꯥꯏꯕ ꯇꯥ ꯊꯝꯚꯧ ꯁꯤꯅ ꯂꯦꯇꯦꯁ ꯃꯣꯗꯦꯜ ꯍꯥꯏꯗꯨꯅꯤ ꯈ꯭ꯋꯥꯏꯗꯒꯤ ꯑꯅꯧꯕ ꯍꯦꯂꯤꯀꯣꯞꯇꯔꯅꯤ ꯑꯗꯣ ꯇꯣꯅꯥꯎ ꯅꯪꯒꯤ ꯍꯦꯂꯤꯀꯣꯞꯇꯔꯁꯦ ꯑꯩꯁꯨ ꯑꯃꯨꯛꯇ ꯊꯧꯖꯒꯦ ꯍꯥꯏꯕ ꯇꯥ ꯊꯝꯚꯧ ꯑꯩꯗꯤ ꯐ꯭ꯔꯤꯗ ꯊꯧꯍꯟꯗꯦꯍꯦ ꯅꯪꯅ ꯊꯧꯅꯤꯡꯉꯒꯅꯦ ꯂꯨꯄꯥ 50 ꯄꯨꯔꯛꯑꯣ ꯑꯗꯨꯒ ꯊꯧꯍꯟꯒꯦ ꯍꯥ ꯂꯨꯄꯥ 50 ꯍꯥꯏꯕ ꯍꯣꯏ ꯂꯨꯄꯥ 50 ꯄꯨꯔꯛꯑꯣ ꯑꯗꯨ ꯅꯠꯇ꯭ꯔꯗꯤ ꯊꯧꯕ ꯌꯥꯔꯣꯏ ꯍꯣꯏ ꯑꯩ ꯊꯥꯔꯣꯗ ꯑꯃꯨꯛꯇ ꯍꯥꯏꯔꯨꯈꯤꯒꯦ ꯇꯣꯅꯥꯎ ꯇꯝꯕꯂꯥꯏꯕꯨ ꯅꯨꯄꯤꯗꯨꯅꯅꯦ ꯑꯁꯤꯒꯤ ꯍꯦꯂꯤꯀꯣꯞꯇꯔꯁꯦ ꯃꯨꯟꯈꯤꯗꯧ ꯃꯥꯜꯂꯦꯗ ꯃꯨꯟꯕ ꯌꯥꯄꯣꯠ ꯅꯠꯇꯦꯗ ꯇꯥꯎꯈꯨꯗꯨꯝ ꯍꯦꯂꯤꯀꯣꯞꯇꯔꯁꯦ ꯀꯣꯚꯔ ꯌꯥꯎꯗ꯭ꯔꯁꯨꯅꯦ ꯑꯗꯨꯝ ꯊꯧꯔꯒ ꯂꯣꯏꯔꯦ ꯇꯥꯇꯣꯅꯥꯎ ꯑꯩꯈꯣꯏꯒꯤ ꯁꯟꯗꯣ ꯃꯁꯥ ꯉꯝꯗ꯭ꯔꯦ ꯍꯥꯏꯕ ꯁꯟ ꯗꯥꯛꯇꯔꯗ ꯍꯤꯗꯥꯛ ꯀꯥꯞꯄ ꯅꯪꯒꯤ ꯍꯦꯂꯤꯀꯣꯞꯇꯔꯁꯤꯗ ꯑꯝꯇ ꯄꯨꯕꯤꯌꯨ ꯍꯥꯏꯕ ꯇꯣꯅꯥꯎ ꯃꯣꯏꯒꯤ ꯁꯟꯗꯨ ꯅꯥꯕ ꯑꯣꯏꯔ ꯃꯥꯜꯂꯦ ꯑꯃꯨꯛꯇꯪ ꯃꯇꯦꯡ ꯄꯥꯡꯕꯤꯁꯦ ꯍꯥꯏꯕ ꯑꯗꯨꯒꯤ ꯋꯥꯕꯨꯗꯤ ꯇꯣꯅꯥꯎ ꯑꯩ ꯂꯩꯔꯤ ꯀꯩꯅꯣ ꯀꯣꯛ ꯍꯦꯛ ꯃꯇꯦꯡ ꯄꯥꯡꯊꯣꯛꯑꯒ ꯂꯣꯏꯔꯦ ꯊꯥꯔꯣ ꯑꯣ ꯑꯩ ꯁꯤꯗ ꯂꯩꯌꯦ ꯀꯔꯤ ꯑꯃꯨꯛ ꯇꯧꯔꯒꯦ ꯊꯥꯔꯣ ꯑꯩꯉꯣꯟꯗ ꯂꯨꯄꯥ 50ꯗ ꯄꯤꯌꯨ ꯑꯩ ꯇꯣꯅꯥꯎꯒꯤ ꯍꯦꯂꯤꯀꯣꯞꯇꯔꯗꯣ ꯑꯃꯨꯛꯇ ꯊꯧꯔꯨꯒꯦ ꯀꯩꯅꯣ ꯍꯥꯏꯔꯤꯁꯤꯕꯣ ꯂꯨꯄꯥ 50ꯗꯨꯅ ꯀꯅꯥꯅ ꯄꯤꯌꯨ ꯑꯃꯨꯛ ꯍꯥꯏꯔꯤꯕ ꯇꯣꯅꯥꯎꯅ ꯄꯤꯌꯨ ꯍꯥꯏꯔꯤꯅꯤꯅꯦ ꯃꯗꯨ ꯄꯤꯗ꯭ꯔꯗꯤ ꯃꯥꯒꯤ ꯍꯦꯂꯤꯀꯣꯞꯇꯔꯗꯣ ꯊꯧꯕ ꯌꯥꯔꯣꯏ ꯍꯥꯏꯅꯦ ꯑꯩ ꯅꯪꯉꯣꯟꯗ ꯄꯤꯅꯕꯅꯦ ꯂꯨꯄꯥ 50ꯒ ꯂꯩꯇꯦꯀꯣ ꯑꯔꯩꯕ ꯁꯦꯟ ꯃꯈꯩꯗꯤ ꯇꯣꯅꯥꯎꯅ ꯂꯣꯏꯕ ꯇꯝꯅ ꯂꯥꯏꯕꯨꯠꯇꯨꯅ ꯂꯣꯏꯅ ꯄꯨꯈ꯭ꯔꯕꯅꯤ ꯑꯩꯅꯦ ꯁꯦꯟꯒ ꯑꯃꯠꯇ ꯂꯩꯇꯦ ꯏꯌꯥ ꯑꯩꯅ ꯄꯤꯌꯨ ꯍꯥꯏꯔꯗꯤ ꯀꯣꯛ ꯄꯤꯌꯨꯅꯦ ꯑꯩ ꯁꯥꯎꯔꯛꯀꯅꯤꯀꯣ ꯑꯣ ꯁꯥꯎꯒꯦꯔꯥ ꯁꯥꯎꯔꯣꯏꯔꯥ ꯑꯩꯗꯤ ꯅꯪꯉꯣꯟꯗ ꯄꯤꯅꯕ ꯁꯦꯟ ꯁꯨꯡꯂꯩ ꯍꯦꯛ ꯂꯩꯇꯦ ꯇꯣꯅꯥꯎ ꯑꯩ ꯁꯣꯝꯇ ꯇꯣꯡꯒꯦ ꯉꯥꯏꯈꯣꯅꯦ ꯍꯩ ꯇꯣꯅꯥꯎ ꯑꯁ ꯇꯣꯅꯥꯎꯁꯤ ꯃꯥꯒꯤ ꯍꯦꯂꯤꯀꯣꯞꯇꯔꯁꯦ ꯊꯧꯔꯒ ꯀꯣꯏ ꯄꯥꯏꯔꯦꯅꯦ ꯇꯧꯔꯤꯁꯦ ꯃꯤꯅ ꯍꯥꯏꯅꯕꯗꯣ ꯆꯨꯝꯕ ꯖꯥꯠꯅꯤꯀꯣ ꯇꯣꯅꯥꯎꯁꯦ ꯏꯆꯝ ꯆꯝꯕ ꯃꯤ ꯅꯠꯇꯦ ꯍꯥꯏꯕ हंदकी तोनावगी हेलीकॉप्टर दु सोइदना फारदौ माले हे होइने मसीगी हाइगलांगजे साथीना चाउई हाइबा तोनावगी हेलीकॉप्टर दु सोइदना इराई लाइना फारनी आदुनिने नहासा हेताक माइबा आइना हाइबसे नोइसु खरा खरा लौबा फाबनिने हाइबदी अहनगी मथीना चपू मेली हाइबा इपा इपोगी पाउरौदु नोइ काउगनुने 마사시가 냥 시용이네 아이 해딱 말봐 넌지 해결랑시나 떠나오기 힐리콥터 파니 하버서 아이 송타 타더지 아이나 하이바 캣간우네 나하사
ꯁꯦ ꯇꯣꯅꯥꯎꯒꯤ ꯀꯨꯞꯇꯔꯗꯨ ꯁꯣꯏꯗꯅ ꯐꯥꯅꯕ ꯑꯩ ꯂꯥꯏꯋꯥ ꯇꯤꯟꯋꯥ ꯁꯣꯟꯒꯦ ꯍꯩ ꯑꯩ ꯇꯣꯅꯥꯎꯒꯤ ꯀꯨꯞꯇꯔ ꯐꯥꯎ ꯑꯩ ꯀ꯭ꯔꯨꯒꯤꯌꯥ ꯊꯪꯅꯦ ꯇꯣꯅꯥꯎꯒꯤ ꯀꯨꯞꯇꯔ ꯐꯥꯎ ꯁꯣꯏꯕ ꯌꯥꯗꯦ ꯑꯩ ꯐꯥꯔꯣ ꯏꯠꯁꯨ ꯑꯦ ꯇꯨ ꯑꯥꯗ ꯇꯣꯅꯥꯎꯒꯤ ꯍꯦꯂꯤꯀꯣꯞꯇꯔꯗꯣ ꯄꯥꯏꯔꯛꯑꯦ ꯇꯨ ꯑꯁꯤꯗꯤ ꯇꯣꯅꯥꯎꯒꯤ ꯍꯦꯂꯤꯀꯣꯞꯇꯔꯗꯨ ꯅꯠꯇꯦ ꯑꯇꯣꯞꯄ ꯃꯥꯜꯂꯤ ꯍꯩ ꯑꯄꯪ ꯁꯤꯗ ꯊꯧꯔꯤꯁꯦ ꯇꯣꯅꯥꯎꯒ ꯈꯣꯏꯗꯨꯝꯒꯗꯤꯅꯦ ꯃꯥꯅꯤꯅꯦ ꯑꯁꯤꯗ ꯊꯧꯔꯤꯁꯤ ꯇꯣꯅꯥꯎꯒ ꯈꯣꯏꯗꯨꯝꯒꯅꯤꯅꯦ ꯍꯦ ꯅꯍꯥꯁꯥ ꯍꯥꯏꯒ ꯂꯥꯡꯗꯣ ꯆꯤꯡꯈꯠꯂꯨꯅꯦ ꯅꯥꯟꯊꯣꯛꯈ꯭ꯔꯅꯤꯅꯦ ꯅꯣꯏꯕꯣ ꯅꯥꯇꯣꯟꯖꯥꯎ ꯌꯥꯍꯣꯕ ꯂꯥꯡꯗꯨ ꯆꯤꯡꯈꯠꯂꯨ ꯍꯩ ꯍꯦꯟꯇꯥꯛ ꯃꯥꯏꯕ ꯑꯩꯅ ꯍꯥꯏꯗ꯭ꯔꯦ ꯍꯥ ꯅꯪꯒꯤ ꯂꯥꯡꯁꯤꯅ ꯇꯣꯅꯥꯎꯒꯤ ꯍꯦꯂꯤꯀꯣꯞꯇꯔ ꯐꯥꯕ ꯌꯥꯔꯣꯏꯅꯦ ꯍꯣꯏꯅꯦ ꯂꯥꯡꯁꯤꯅ ꯏꯅꯦꯝ ꯅꯦꯝꯃꯦ ꯑꯗꯨꯒ ꯍꯦꯂꯤꯀꯣꯞꯇꯔꯗꯨꯅ ꯑꯥꯏ ꯋꯥꯡꯅ ꯄꯥꯏꯔꯦꯅꯦ ꯍꯦꯟꯇꯥꯡ ꯃꯥꯏꯕ ꯅꯪꯕꯨ ꯀꯔꯤꯃꯠꯇ ꯈꯪꯗ꯭ꯔꯕꯣ ꯍꯥ ꯅꯍꯥꯁꯥ ꯇꯣꯅꯥꯎ ꯍꯥꯏꯕ ꯑꯉꯥꯡꯁꯤꯅ ꯃꯥꯒꯤ ꯀꯣꯛꯇꯔꯁꯤ ꯈꯔ ꯅꯦꯝꯅ ꯄꯥꯏꯔꯝꯂꯗꯤ ꯏꯔꯥꯏ ꯂꯥꯏꯅ ꯐꯥꯔꯗꯧꯅꯤꯅꯦ 이야 헤이 hentak 말봐 넌 사오까지 거냥 ꯁꯥꯎꯈꯤꯅꯨꯅꯦ ꯁꯥꯎꯈꯤꯅꯨ ꯅꯍꯥꯁꯥ ꯃꯁꯤ ꯅꯠꯇꯕ ꯑꯇꯣꯞꯄ ꯐꯖꯔꯕ ꯂꯝꯕꯤ ꯌꯥꯝꯅ ꯂꯩꯔꯤ ꯅꯣꯏ ꯋꯥꯒꯅꯨꯀꯣ ꯍꯩꯃ ꯏꯆꯦꯃꯅꯤ ꯃꯆꯥ ꯇꯨ ꯇꯥꯇꯅꯥꯎꯁꯦ ꯃꯥꯒꯤ ꯍꯦꯂꯤꯀꯣꯞꯇꯔ ꯊꯧꯔꯒ ꯑꯃꯨꯛ ꯂꯥꯛꯑꯦ ꯍꯥꯏꯕ ꯍꯩꯃ ꯁꯟꯕꯤ ꯑꯃꯁꯨ ꯄꯨꯔꯛꯑꯦ ꯍꯥꯏꯕ ꯇꯣꯅꯥꯎ ꯏꯕꯣ ꯅꯪꯁꯤ ꯑꯣꯟꯊꯣꯛꯅꯕꯅ ꯃꯣꯛꯈ꯭ꯔꯦ ꯏꯕꯣ ꯅꯪꯒꯤ ꯑꯄꯥꯏꯕꯤ ꯎꯆꯦꯛ ꯃꯄꯤꯁꯦ ꯌꯥꯝꯅ ꯐꯩ ꯍꯥꯏꯕ ꯇꯥꯇꯣꯅꯥꯎꯁꯤ ꯃꯕꯨꯛ ꯌꯥꯝ ꯐꯕꯅꯦ ꯃꯃꯥ ꯇꯥꯇꯣꯅꯥꯎꯅ ꯌꯥꯏꯐꯔꯦ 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 ꯑꯗꯨ ꯇꯥꯇꯣꯅꯥꯎ ꯌꯥꯝꯗ꯭ꯔꯦ ꯑꯋꯥꯃꯟ ꯈꯔꯁꯤ ꯌꯥꯔꯦꯗ 또나우 시엔도 럭설로 하이바 호렌 쟁완시 하이바 ꯍꯣꯏꯅꯦ ꯇꯥꯈꯨꯏꯗꯨꯝ ꯁꯦꯟꯁꯤ ꯄꯤꯔꯛꯂꯤꯉꯩꯗ ꯂꯧꯁꯤꯟꯍꯧꯕꯅ ꯐꯅꯤ ꯌꯥꯅꯤ ꯑꯗꯣ ꯍꯌꯦꯡ ꯑꯩꯒꯤ ꯍꯦꯂꯤꯀꯣꯞꯇꯔꯁꯦ ꯃꯊꯧ ꯇꯥꯔꯛꯂꯗꯤꯅꯦ ꯑꯃꯨꯛ ꯍꯥꯏꯔꯛꯎꯀꯣ ꯑꯁ ꯏꯆꯦꯃꯅꯤ ꯃꯆꯥ ꯅꯪ ꯇꯥꯇꯣꯅꯥꯎꯁꯦ ꯈꯟꯅꯔꯅꯨ ꯍꯥꯏꯕ ꯅꯪꯅꯦ ꯀꯣꯟꯅ ꯅꯤꯡꯉꯝꯖꯍꯧꯔꯣꯏꯀꯣ ꯇꯥꯈꯨꯏꯗꯨꯝ ꯍꯧꯖꯤꯛꯇꯤꯅꯦ ꯑꯩꯒꯤ ꯍꯦꯂꯤꯀꯣꯞꯇꯔꯁꯦ ꯁꯦꯟ ꯇꯥꯟꯕ ꯍꯧꯔꯕꯅꯤꯅꯅꯦ ꯑꯩꯈꯣꯏꯒꯤ ꯊꯕꯛꯁꯤ ꯆꯥꯎꯊꯣꯛꯅꯕ ꯇꯧꯔꯁꯤ ꯏꯁꯝ ꯁꯝꯅ ꯍꯥꯏꯔꯕꯗ ꯑꯩꯈꯣꯏ ꯃꯤ ꯈꯔ ꯅꯦꯛꯇꯕ ꯌꯥꯔꯔꯣꯏ 아도 또나우 미니 아가 타박가 많이 ጫው톡도노 하이바 ꯍꯦꯔꯥ ꯇꯥꯈꯨꯏꯗꯨꯝ ꯇꯣꯅꯥꯎ ꯐꯥꯏꯌꯤꯡ ꯀꯝꯄꯅꯤ ꯍꯥꯏꯗꯅ ꯑꯃ ꯀꯣꯛ ꯍꯦꯛ ꯍꯥꯡꯗꯣꯛꯑꯒ ꯂꯣꯏꯔꯦ ꯀꯩꯅꯣ ꯀꯥꯟꯅꯗꯦ ꯀꯣꯄꯤꯒꯣ ꯌꯥꯍꯧꯕꯣꯏꯁꯨ ꯊꯕꯛ ꯐꯪꯗꯗꯨꯅ ꯂꯩꯔꯤꯅꯤ ꯃꯣꯏ ꯑꯣꯏꯅ ꯍꯦꯛꯇ ꯅꯦꯛꯂꯁꯤ ꯀꯩꯅꯣꯍꯦ ꯃꯣꯏꯗꯤ ꯔꯝꯕꯣꯒꯦꯟꯅꯤ ꯍꯥꯏꯗꯨꯅ ꯊꯕꯛ ꯑꯃ ꯇꯧꯔꯤꯗꯨꯗꯤ ꯋꯥꯊꯤ ꯋꯥꯔꯦꯞ ꯃꯗꯨꯅ ꯃꯣꯏ ꯍꯤꯡꯕ ꯌꯥꯔꯗ꯭ꯔꯣ ꯍꯥ ꯀꯥꯟꯅꯗꯦ ꯂꯥꯛꯑꯣ ꯃꯣꯏꯗꯨ ꯊꯤꯔꯒ ꯑꯃꯨꯛꯇ ꯎꯅꯔꯨꯁꯤ
ꯇꯥꯈꯣꯏꯗꯣ ꯑꯁꯤꯗ ꯅꯨꯄꯤ ꯑꯃ ꯀꯞꯄꯤꯁꯤꯕꯨ ꯀꯅꯥꯅꯣ ꯍꯥꯏꯕ ꯇꯣꯅꯥꯎ ꯑꯩꯁꯨ ꯈꯪꯗꯦ ꯍꯥꯏꯕ ꯁꯤꯒꯤ ꯅꯨꯄꯤꯁꯤꯕꯨ ꯀꯅꯥꯅꯣ ꯇꯥꯈꯣꯏꯗꯣ ꯑꯃꯝꯕ ꯊꯦꯡꯕꯗꯅꯦ ꯃꯁꯛ ꯃꯇꯧ ꯐꯖꯕꯤ ꯅꯨꯄꯤꯅ ꯁꯃꯥꯏꯅ ꯊꯋꯥꯏ ꯅꯨꯡꯉꯥꯏꯇꯅ ꯀꯞꯄꯁꯦ ꯇꯥꯕꯗꯅꯦ ꯇꯣꯅꯥꯎ ꯑꯩꯒꯤ ꯊꯃꯣꯏꯁꯦ ꯍꯦꯛꯇ ꯄꯦꯊꯔꯛꯏꯅꯦ ꯂꯥꯛꯑꯣ ꯀꯅꯥꯅꯣ ꯀꯔꯤꯒꯤ ꯀꯞꯄꯤꯅꯣ ꯍꯥꯏꯗꯨꯅ ꯑꯃꯨꯛꯇ ꯍꯪꯉꯨꯁꯤ ꯂꯥꯛꯑꯣ ꯑꯍꯤꯡ ꯊꯦꯡꯂ ꯇꯥꯡꯂꯧꯁꯤꯗ ꯀꯅꯥ ꯂꯩꯇ꯭ꯔꯕ ꯑꯆꯤꯛꯄ ꯃꯐꯝꯁꯤꯗ ꯅꯞꯀ ꯑꯣꯔꯣ ꯍꯦꯛ ꯇꯥꯕ ꯃꯈꯩ ꯀꯞꯂꯤꯕ ꯁꯛꯍꯦꯟꯕꯤ ꯅꯨꯖꯥ ꯅꯪꯕꯨ ꯀꯅꯥꯅꯣ ꯀꯔꯤ ꯂꯝꯗꯒꯤꯅꯣ ꯑꯗꯨꯒ ꯃꯐꯝꯁꯤꯗꯅ ꯑꯗꯨꯛ ꯊꯃꯣꯏ ꯁꯣꯛꯅ ꯍꯤꯛꯅ ꯀꯞꯇꯨꯅ ꯑꯉꯥꯡ ꯃꯆꯥ ꯑꯄꯤꯛꯄꯒꯨꯝ ꯇꯦꯡꯊꯥꯅ ꯑꯣꯏꯕꯒꯤ ꯃꯔꯝꯅ ꯀꯔꯤꯒꯤꯅꯣ ꯑꯗꯨꯛ ꯍꯥꯏꯌꯨꯗ ꯅꯨꯖꯥ ꯏꯕꯦꯝꯃ ꯍꯩꯇꯣꯅꯥꯎ ꯑꯩꯅ ꯑꯁꯨꯛ ꯋꯥꯅ ꯀꯞꯂꯤꯉꯩꯁꯤꯗ ꯑꯗꯨꯃꯥꯏꯅ ꯀꯔꯦꯝꯅꯕꯗꯤ ꯅꯪ ꯑꯩꯕꯨ ꯎꯁꯤꯠꯇꯕ꯭ꯔꯥ ꯍꯥ ꯇꯣꯅꯥꯎ ꯃꯁꯤꯒꯤ ꯅꯨꯄꯤꯁꯦ ꯅꯪ ꯃꯁꯛ ꯈꯪꯕ ꯃꯥꯜꯂꯤ ꯅꯪꯒꯤ ꯃꯤꯡꯒ ꯀꯧꯋꯦ ꯍꯥꯏꯕ ꯇꯥꯈꯣꯏꯗꯣ ꯁꯛ ꯐꯖꯕ ꯁꯦꯟ ꯄꯥꯏꯕ ꯇꯣꯅꯥꯎ ꯀꯣꯔꯄꯗꯤ ꯑꯩ ꯈꯪꯗꯕ ꯈꯨꯟꯁꯤꯗ ꯀꯅꯥ ꯂꯩꯒꯦ ꯑꯗꯣ ꯁꯌꯦꯟꯕꯤ ꯅꯪꯅꯗꯤ ꯑꯩꯒꯤ ꯃꯤꯡ ꯈꯪꯉꯦ ꯑꯗꯣ ꯂꯨꯔꯤꯗꯤ ꯑꯩꯗꯗꯤ ꯅꯪꯁꯦ ꯀꯅꯥꯅꯣ ꯈꯪꯗ꯭ꯔꯤ ꯅꯪꯕꯨ ꯀꯅꯥꯅꯣ ꯇꯣꯅꯥꯎ ꯀꯔꯤꯒꯤꯅꯣ ꯃꯥꯅ ꯇꯨꯃꯤꯟꯅ ꯂꯩꯔꯤꯁꯤꯕꯣ ꯃꯥꯒꯤꯁꯦ ꯏꯀꯥꯏꯔꯤ ꯑꯣꯏꯔꯝꯗꯤ ꯇꯥꯈꯣꯏꯗꯣ ꯑꯗꯣ ꯃꯥꯒꯤ ꯃꯃꯥꯟꯅꯕꯤꯒ ꯂꯩꯖꯥꯠꯂꯣ ꯂꯩꯔꯗꯤ ꯑꯩꯁꯨ ꯈꯔ ꯈꯪꯅꯒꯦ ꯍꯥꯏꯕ ꯇꯣꯅꯥꯎ ꯑꯩ ꯋꯥꯁꯥꯕꯤ ꯀꯧꯕꯤ ꯇꯝꯅꯂꯥꯏ ꯅꯨꯄꯤꯗꯨꯅꯤ ꯑꯩ ꯅꯪꯅ ꯄꯥꯏꯔꯝꯕ ꯃꯤꯇ꯭ꯔꯪꯒꯤ ꯅꯨꯡ ꯑꯗꯨꯒꯤ ꯃꯄꯨꯅꯤ ꯍꯥ ꯀꯔꯤ ꯍꯥꯏꯕ ꯅꯪꯕꯨ ꯋꯥꯁꯥꯕꯤꯅꯤ ꯍꯥꯏꯕ ꯑꯗꯨꯗꯤ ꯅꯪꯅ ꯅꯠꯇ꯭ꯔꯣ ꯑꯩꯒꯤ ꯃꯤꯇ꯭ꯔꯪꯒꯤ ꯍꯤꯔꯥ ꯗꯥꯏꯃꯟꯗꯣ ꯕꯦꯔꯥ ꯇꯧꯍꯟꯈ꯭ꯔꯤꯗꯣ ꯇꯣꯅꯥꯎ ꯃꯥꯅꯅꯤ ꯑꯩꯈꯣꯏꯒꯤ ꯍꯤꯔꯥ ꯗꯥꯏꯃꯟꯗꯣ ꯕꯦꯔꯥ ꯇꯧꯍꯜꯂꯤꯗꯣ ꯃꯥꯅꯅꯤ ꯑꯗꯨꯒꯅꯦ ꯅꯪꯒꯤ ꯍꯦꯂꯤꯀꯣꯞꯇꯔꯗꯣ ꯃꯀꯨ ꯈꯣꯛꯂꯒ ꯄꯨꯈ꯭ꯔꯤꯗꯣ ꯑꯗꯨꯁꯨ ꯃꯥꯅ ꯑꯣꯏꯔꯝꯅꯤ ꯃꯥꯅꯦ ꯑꯩꯅꯅꯦ ꯃꯤꯇ꯭ꯔꯪꯒꯤ ꯅꯨꯡ ꯑꯗꯨ ꯑꯩꯅ ꯅꯈꯣꯏ ꯅꯁꯥꯒꯤ ꯀꯥꯟꯅꯖꯧ ꯍꯥꯏꯗꯨꯅ ꯃꯇꯝ ꯈꯔ ꯁꯤꯟꯅꯕꯅꯤ ꯑꯗꯨꯕꯨ ꯅꯈꯣꯏꯅ ꯅꯨꯡ ꯑꯗꯨ ꯂꯥꯟꯅ ꯁꯤꯖꯤꯟꯅꯕꯗꯒꯤ ꯑꯩꯅ ꯑꯃꯨꯛ ꯃꯨꯟꯕꯅꯤ ꯍꯩ ꯋꯥꯁꯥꯕꯤ ꯅꯪꯅ ꯑꯩꯒꯤ ꯍꯦꯂꯤꯀꯣꯞꯇꯔꯗꯨꯕꯨ ꯃꯀꯨ ꯈꯣꯛꯂꯒ ꯊꯝꯃꯝꯃꯤꯗꯨ ꯅꯪ ꯃꯗꯨꯁꯨ ꯑꯩꯉꯣꯟꯗꯒꯤ ꯃꯨꯟꯒꯦ ꯍꯥꯏꯔ ꯍꯥ ꯑꯩꯅ ꯍꯥꯏꯕ ꯌꯥꯗ꯭ꯔꯕꯗꯤ ꯃꯗꯨꯁꯨ ꯃꯨꯟꯒꯗꯧꯔꯤꯕꯅꯤ ꯀꯩꯅꯣ ꯅꯪꯅ ꯍꯥꯏꯕ ꯌꯥꯗ꯭ꯔꯗꯤ ꯍꯥꯏꯔꯤꯁꯦ ꯀꯔꯤꯅꯣ ꯅꯈꯣꯏ ꯑꯅꯤꯃꯛ ꯑꯩꯒꯤ ꯍꯤꯔꯥ ꯗꯥꯏꯃꯟꯗꯨ ꯊꯤꯕꯗ ꯃꯇꯦꯡ ꯄꯥꯡꯉꯨ ꯅꯪꯒꯤ ꯍꯤꯔꯥ ꯗꯥꯏꯃꯟꯗꯨꯗꯤ ꯀꯥꯟꯅꯗ꯭ꯔꯦ ꯍꯥꯏꯗꯨꯅꯅꯦ ꯇꯥꯎ ꯈꯨꯗꯨꯝꯒ ꯑꯩꯈꯣꯏꯅꯤꯅ ꯏꯁꯤꯡꯗ ꯂꯪꯊꯣꯛꯑꯝꯃꯕꯅꯤ ꯑꯗꯨ ꯑꯣꯏꯅ ꯈꯨꯟꯖꯔꯨꯔꯣ ꯆꯠꯂꯣ ꯅꯪꯁꯦ ꯅꯕꯨꯛ ꯌꯥꯝ ꯐꯠꯇꯦꯅꯦ ꯑꯩꯈꯣꯏ ꯅꯪꯒꯤ ꯅꯇꯦꯡꯒ ꯄꯥꯡ ꯉꯝꯃꯣꯏꯀꯣ ꯇꯥ ꯈꯨꯗꯨꯝ ꯂꯥꯛꯑꯣ ꯆꯠꯂꯁꯤ ꯀꯣꯛꯉꯝꯕ ꯍꯧꯖꯤꯛꯇꯤ ꯃꯤꯇ꯭ꯔꯪꯒꯤ ꯅꯨꯡ ꯑꯁꯦ ꯑꯩꯈꯣꯏꯒꯤ ꯈꯨꯠꯇ ꯂꯩꯔꯕꯅꯤꯅ ꯄꯣꯠ ꯆꯩ ꯈꯔ ꯊꯣꯛꯍꯜꯂꯨ ꯏꯃꯥ ꯌꯦꯡꯒꯦ 이마 미트랑기 농어시 장행 떠오르시 하이 미트랑기 농 우멍시다 이마이 자네 힙나바 바자라바 파뭉 아니 각토갈루다나 ꯀꯣꯛꯉꯝꯕ ꯏꯃꯥ ꯅꯨꯡꯉꯥꯏꯔꯦ ꯃꯁꯤꯒꯤ ꯃꯤꯇ꯭ꯔꯪꯒꯤ ꯅꯨꯡ ꯑꯁꯦ ꯌꯥꯝꯅ ꯐꯕ ꯅꯨꯡꯅꯤ ꯀꯗꯥꯏ ꯏꯃꯥ ꯏꯆꯥꯅ ꯆꯥꯅꯅꯕ ꯑꯍꯥꯎ ꯑꯊꯨꯝ ꯁꯥ ꯃꯇꯨꯝ ꯊꯣꯡꯕ ꯆꯥꯛ ꯏꯟꯁꯥꯡ ꯊꯣꯛꯍꯜꯂꯨ ꯏꯃꯥ ꯑꯃꯨꯛꯇ ꯌꯦꯡꯒꯦ 아하우바 샤마툼 통바 야우바 샤글룩 아니 토칼루 ꯍꯥꯏ ꯀꯣꯛꯉꯝꯕ ꯀꯗꯥꯏ ꯑꯩꯒꯤ ꯃꯤꯇ꯭ꯔꯪꯒꯤ ꯅꯨꯡ ꯑꯗꯨ ꯄꯤꯔꯛꯑꯣ 이야 아이나 이기 뚱이나라 끊어 하이라가 이야 ꯀꯣꯛꯉꯝꯕ
이마디 끼래. 이마, 아이 수기래네 이마. 에이. ꯇꯥꯈꯣꯏꯗꯣ ꯍꯥꯏꯁꯨ ꯍꯥꯏꯕꯅꯤ ꯅꯍꯥꯟꯋꯥꯏ ꯍꯤꯔꯥꯗꯝꯕꯗꯣ ꯂꯩꯔꯤꯉꯩꯗꯗꯤ ꯅꯨꯡꯗꯤ ꯅꯨꯡꯉꯥꯏꯕꯅꯤꯍꯦ ꯍꯣꯏꯅꯤ ꯇꯣꯅꯥꯎ ꯃꯗꯨꯒꯤ ꯍꯤꯔꯥ ꯗꯥꯏꯃꯟꯗꯣ ꯌꯥꯝꯅ ꯐꯕꯅꯤ ꯑꯍꯥꯏ ꯑꯍꯥꯏꯕ ꯊꯣꯛꯎ ꯍꯥꯏꯕ ꯊꯣꯛꯄꯅꯤ ꯇꯥꯈꯣꯏꯗꯣ ꯍꯥꯏꯁꯨ ꯍꯥꯏꯕꯅꯤ ꯃꯗꯨꯒꯤ ꯍꯤꯔꯥꯗꯝꯕꯗꯣ ꯂꯩꯔꯤꯉꯩꯗꯗꯤ ꯆꯥꯅꯤꯡꯕ ꯃꯌꯥꯝ ꯆꯥꯕ ꯐꯪꯕꯅꯤ ꯍꯣꯏꯅꯤ ꯇꯣꯅꯥꯎ ꯃꯗꯨꯒꯤ ꯍꯤꯔꯥ ꯗꯥꯏꯃꯟꯗꯣ ꯅꯍꯥꯟꯋꯥꯏ ꯑꯩꯈꯣꯏꯅ ꯄꯥꯏꯔꯤꯉꯩꯗ ꯆꯥꯕ ꯑꯍꯥꯎꯕ ꯃꯌꯥꯝꯗꯣ ꯌꯥꯝꯅ ꯍꯥꯎꯕꯅꯤꯀꯣ ꯇꯣꯅꯥꯎ ꯑꯗꯣ ꯇꯣꯅꯥꯎ ꯃꯗꯨꯒꯤ ꯍꯤꯔꯥ ꯗꯥꯏꯃꯟꯗꯣ ꯍꯧꯖꯤꯛ ꯑꯩꯈꯣꯏꯒꯤ ꯏꯅꯥꯛꯇ ꯂꯩꯔꯝꯃꯗꯤ ꯅꯪ ꯀꯔꯤ ꯍꯥꯟꯅ ꯊꯣꯛꯎ ꯍꯥꯏꯅꯤ ꯍꯥ ꯇꯥꯈꯣꯏꯗꯣ ꯑꯩꯒꯤ ꯍꯤꯔꯥ ꯗꯥꯏꯃꯟꯗꯣ ꯍꯧꯖꯤꯛ ꯂꯩꯔꯝꯃꯗꯤꯀꯣ ꯂꯩꯔꯦ ꯁꯦꯡꯀꯥ ꯄꯥꯝꯕꯤ ꯃꯇꯣꯟꯗ ꯃꯍꯨꯝ ꯆꯥꯎꯅ ꯁꯥꯕ ꯈꯣꯏꯔꯦꯟꯒꯤ ꯈꯣꯏꯔꯥꯕ ꯌꯥꯎꯕ ꯅꯪ ꯂꯥꯎꯕ ꯈꯣꯏꯍꯤꯗꯣ ꯍꯣꯏꯅꯤ ꯇꯣꯅꯥꯎ ꯈꯣꯏꯔꯥ ꯑꯆꯧꯕꯗꯣ ꯑꯗꯨꯗꯤ ꯁꯃꯥꯏꯅ ꯍꯥꯏꯕ ꯇꯥꯏ ꯍꯦ ꯑꯩꯒꯤ ꯃꯤꯇ꯭ꯔꯪꯒꯤ ꯍꯤꯔꯥ ꯗꯥꯏꯃꯟ ꯈꯣꯏꯍꯤꯅ ꯄꯤꯛ ꯊꯟꯅ ꯌꯥꯎꯔꯕ ꯈꯣꯏꯔꯦꯟꯒꯤ ꯈꯣꯏꯔꯥꯗꯣ ꯊꯣꯛꯎꯍꯦ ꯍꯥꯏꯅꯤꯍꯦ ꯇꯥꯈꯣꯏꯗꯣ 이마, 멋지지? 오히려 보이느냐? ꯇꯣꯅꯥꯎ ꯍꯧꯖꯤꯛꯀꯤ ꯃꯈꯣꯟꯗꯨꯕꯨ ꯀꯩꯅꯣ ꯍꯥꯏꯕ ꯈꯪꯗꯦꯗ ꯇꯥꯈꯣꯏꯗꯣ ꯑꯣꯛ ꯈꯣꯡꯕꯕꯨ ꯃꯥꯜꯂꯤꯗ ꯂꯥꯛꯑꯣ ꯀꯣꯄꯤ ꯈꯣꯏꯗꯨ ꯎꯅꯔꯨꯔꯁꯤ ꯂꯥꯛꯑꯣ